ꯉꯁꯤꯗꯤ ꯗ꯭ꯔꯥꯒꯣꯟ ꯐ꯭ꯔꯨꯠꯁꯦ ꯄ꯭ꯔꯨꯟ ꯇꯧꯃꯤꯟꯅꯁꯦ, ꯑꯗꯨꯒ ꯀꯔꯝꯍꯥꯏꯅ ꯀꯦꯌꯔ ꯇꯧꯒꯅꯤ ꯍꯥꯏꯕꯗꯨꯒꯤ ꯃꯇꯥꯡꯗ ꯈꯔ ꯍꯥꯏꯖꯔꯝꯒꯦ, ꯏꯁꯥꯗ ꯂꯩꯕ ꯅꯣꯂꯦꯖ ꯑꯗꯨ꯫ ꯑꯩꯈꯣꯏ ꯗ꯭ꯔꯥꯒꯣꯟ ꯐ꯭ꯔꯨꯠꯁꯦ ꯆꯍꯤ ꯑꯃꯈꯛꯇ ꯉꯥꯏꯔꯤꯕ, ꯑꯅꯤꯈꯛꯇ ꯉꯥꯏꯔꯤꯕꯗꯤ ꯁꯤꯖꯟ ꯑꯃꯗ ꯑꯃꯨꯛ ꯑꯃꯨꯛꯈꯛꯇꯪ ꯄ꯭ꯔꯨꯟ ꯇꯧꯕ ꯗꯔꯀꯥꯔ ꯑꯣꯏ꯫ ꯑꯗꯨꯕꯨ ꯃꯦꯆꯣꯔ ꯑꯣꯏꯕ ꯄꯥꯝꯕꯤ ꯑꯣꯏ ꯇꯥꯔꯒꯗꯤ ꯆꯍꯤ ꯑꯃꯗ ꯑꯅꯤꯔꯛ ꯇꯧꯕ ꯌꯥꯏ, ꯑꯍꯨꯝꯂꯛ ꯇꯧꯕ ꯌꯥꯏꯑꯕ꯫ ꯗ꯭ꯔꯥꯒꯣꯟ ꯐ꯭ꯔꯨꯠꯁꯦ ꯄ꯭ꯔꯨꯟ ꯑꯗꯨꯛꯀꯤ ꯃꯇꯤꯛ ꯗꯔꯀꯥꯔ ꯑꯣꯏ꯫ ꯄ꯭ꯔꯨꯟ ꯇꯧꯗ꯭ꯔꯒꯗꯤ ꯁꯨꯛꯄꯥꯟ ꯄꯥꯟꯕ ꯉꯝꯃꯣꯏ꯫ ꯃꯣꯏꯁꯦ ꯄ꯭ꯔꯨꯟ ꯇꯧꯕ ꯑꯗꯨꯛꯀꯤ ꯃꯇꯤꯛ ꯗꯔꯀꯥꯔ ꯑꯣꯏ꯫ ꯑꯗꯣ ꯃꯣꯏꯁꯦ ꯃꯦꯆꯣꯔ ꯑꯣꯏꯕꯁꯦ ꯆꯍꯤ 3ꯗꯩꯅ 5 ꯐꯥꯎꯗ ꯃꯦꯆꯣꯔ ꯑꯣꯏ꯫ ꯆꯍꯤ 3ꯗ ꯃꯦꯆꯣꯔ ꯑꯣꯏꯕꯁꯨ ꯌꯥꯎꯏ, 4ꯗ ꯑꯣꯏꯕꯁꯨ ꯌꯥꯎꯏ, 5ꯗ ꯑꯣꯏꯕꯁꯨ ꯌꯥꯎꯏ꯫ ꯑꯗꯣ ꯐꯖꯅ ꯒ꯭ꯔꯣꯠ ꯂꯩꯕ ꯗ꯭ꯔꯥꯒꯣꯟ ꯐ꯭ꯔꯨꯠꯇꯤ ꯆꯍꯤ 3ꯗ ꯃꯦꯆꯣꯔ ꯑꯣꯏꯕꯅꯤ꯫ ꯑꯩꯈꯣꯏꯁꯤ ꯆꯍꯤ 3 ꯆꯞ ꯆꯥꯅ ꯐꯥꯕꯅꯤ꯫ ꯁꯤ ꯐꯨꯜꯂꯤ ꯃꯦꯆꯣꯔ ꯑꯣꯏꯔꯕ ꯗ꯭ꯔꯥꯒꯣꯟ ꯐ꯭ꯔꯨꯠ ꯄꯥꯝꯕꯤ ꯑꯃꯅꯦ꯫ ꯁꯤ ꯄ꯭ꯔꯨꯟ ꯇꯧꯕꯁꯤ ꯑꯩꯈꯣꯏꯒꯤ ꯄꯥꯟꯅꯕ ꯃꯁꯥ ꯀꯛꯄ ꯑꯃ, ꯑꯗꯩꯗꯤ ꯋꯤꯛ ꯑꯣꯏꯕ ꯃꯁꯥ ꯀꯛꯄ, ꯑꯗꯩꯗꯤ ꯌꯥꯝ ꯁꯥꯡꯗꯕ ꯐꯤꯠ 1, ꯐꯤꯠ ꯌꯧꯗꯕ ꯑꯗꯨꯝꯕꯁꯨ ꯂꯣꯏ ꯀꯛꯄꯤꯒꯗꯧꯅꯦꯕ꯫ ꯃꯣꯏꯁꯦ ꯄ꯭ꯔꯨꯟ ꯑꯗꯨꯛꯀꯤ ꯃꯇꯤꯛ ꯗꯔꯀꯥꯔ ꯄꯥꯜꯍꯟꯒꯦ꯫ ꯑꯩꯈꯣꯏꯒꯤ ꯁꯤꯗ ꯌꯦꯡꯕꯤꯌꯨ, ꯁꯤꯒꯤ ꯑꯅꯧꯕ ꯒ꯭ꯔꯣꯠ ꯂꯥꯛꯏꯕ ꯃꯁꯥꯁꯦ, ꯁꯤ ꯁꯨꯃꯥꯏꯅ ꯁꯨꯝ ꯊꯝꯕꯤꯕ ꯃꯇꯝꯗ ꯑꯃꯃꯨꯛ ꯊꯣꯛꯀꯅꯦꯕ꯫ ꯃꯣꯏꯁꯦ ꯃꯔꯤ ꯃꯁꯥꯡ ꯁꯨꯝ ꯆꯠꯍꯟꯕꯗ ꯑꯗꯨꯝ ꯆꯠꯄ ꯉꯝꯅꯤꯕ, ꯁꯨꯛꯄꯥꯟ ꯄꯥꯜꯂꯣꯏꯕ꯫ ꯃꯣꯏꯅ ꯃꯔꯤ ꯆꯠꯄ ꯍꯦꯛ ꯂꯣꯏꯔꯛꯑꯦ ꯍꯥꯏ ꯀꯥꯟꯗ ꯑꯃ ꯅꯠꯇ꯭ꯔ ꯑꯅꯤ ꯄꯥꯟꯅꯤ, ꯌꯥꯝꯃꯕꯗ ꯑꯅꯤꯈꯛ ꯄꯥꯟꯅꯤꯕ꯫ ꯑꯗꯣ ꯁꯤꯒꯤ ꯃꯁꯥꯁꯤꯗ ꯃꯊꯪ ꯆꯍꯤ ꯄꯥꯜꯍꯟꯒꯦ ꯍꯥꯏ ꯇꯥꯔꯒꯗꯤ ꯁꯤꯗ ꯃꯇꯣꯟꯗ, ꯃꯇꯣꯟ ꯈꯖꯤꯛꯇꯪ ꯀꯛꯄꯤꯕ꯫ ꯁ꯭ꯋꯥꯏꯁꯤꯗ ꯑꯗꯨꯝ ꯑꯩꯈꯣꯏꯒꯤ ꯁꯤꯒꯤ ꯆꯥꯡ, ꯈꯨꯗꯥꯡ ꯑꯃꯒꯤ ꯆꯥꯡ ꯀꯛꯑꯁꯨ ꯌꯥꯏ, ꯏꯟꯆꯤ 1ꯒꯤ ꯆꯥꯡ ꯀꯛꯑꯁꯨ ꯌꯥꯏ꯫ ꯑꯗꯣ ꯑꯩ ꯍꯧꯖꯤꯛ ꯀꯛꯑꯒꯦ꯫ ꯁꯤ ꯀꯛꯏꯕꯁꯤꯅ, ꯀꯛꯇ꯭ꯔꯤꯀꯥꯟꯗ ꯀꯥꯎꯕꯤꯔꯣꯏꯗꯣꯏꯁꯦ ꯃꯌꯥꯝ, ꯑꯩꯈꯣꯏ ꯀꯥꯇꯤꯁꯦ ꯁꯦꯅꯤꯇꯥꯏꯖ ꯐꯖꯅ ꯇꯧꯕꯤꯌꯣ꯫ ꯀꯥꯇꯤꯗ ꯃꯍꯤꯛ ꯌꯥꯎꯔꯝꯃꯗꯤ ꯀꯛꯄ ꯃꯐꯝꯗꯨ ꯁꯤꯖꯤꯟꯗꯣꯏꯅꯦ꯫ ꯑꯗꯣ ꯁꯤ ꯀꯛꯄꯤꯕ ꯃꯇꯝꯗ ꯃꯇꯦꯛ ꯑꯃ 45 ꯑꯦꯡꯒꯜꯗ ꯀꯛꯏꯅꯤ꯫ ꯁꯨꯃꯥꯏꯅ ꯀꯛꯄꯤꯕ꯫ ꯁꯤ ꯀꯛꯏꯁꯤꯅ ꯄꯥꯝꯕꯤꯁꯦ, ꯃꯁꯥꯁꯦ ꯃꯦꯆꯣꯔ ꯑꯣꯏꯍꯜꯂꯅꯤ, ꯑꯗꯨꯒ ꯅꯦꯛꯁ ꯌꯔꯗ ꯐ꯭ꯔꯨꯠ ꯄꯨꯊꯣꯛꯄ ꯉꯝꯗꯣꯏꯅꯦꯕ꯫ ꯑꯗꯣ ꯁꯤ ꯐ꯭ꯔꯨꯠ ꯄꯨꯊꯣꯛꯇ꯭ꯔꯤꯀꯥꯟꯗ ꯕꯠ ꯊꯣꯛꯂꯛꯀꯅꯤꯀꯣ꯫ ꯕꯠ ꯊꯣꯛꯄꯁꯨ ꯀꯩꯁꯨ ꯀꯥꯏꯗꯦ, ꯑꯗꯨꯝ ꯃꯊꯪ ꯆꯍꯤꯗ ꯑꯗꯨꯝ ꯀꯩꯅꯣ ꯇꯧꯔꯅꯤ, ꯃꯍꯩ ꯄꯥꯜꯍꯟꯗꯣꯏꯅꯦ ꯁꯨꯃꯥꯏꯅ꯫ ꯑꯗꯣ ꯁꯤ ꯃꯃꯥꯡ ꯊꯥ ꯑꯃ ꯐꯥꯔꯕꯅꯦꯕ, ꯊꯥ ꯑꯃ ꯃꯃꯥꯡ ꯀꯛꯏꯅꯦꯕ ꯁꯦ꯫ ꯁꯤ ꯃꯊꯪ ꯆꯍꯤꯗ ꯐ꯭ꯔꯨꯠ ꯄꯨꯊꯣꯛꯑꯗꯧꯅꯦꯕ ꯁꯤ ꯁꯨꯃꯥꯏꯅ ꯀꯛꯏꯁꯦ꯫ ꯑꯗꯣ ꯀꯛꯇꯕ ꯂꯩꯕꯁꯤꯡꯁꯦ ꯁꯨꯃꯥꯏꯅ ꯃꯇꯣꯟꯗ ꯈꯖꯤꯛ ꯈꯖꯤꯛ ꯂꯣꯏ ꯀꯛꯄꯤꯗꯣꯏꯅꯦ꯫ ꯁꯤ ꯀꯛꯇꯕ ꯁꯨꯡꯌꯥ ꯌꯥꯗꯦꯀꯣ꯫ ꯁꯤ ꯀꯛꯇ ꯇꯥꯔꯒꯗꯤ ꯑꯗꯨꯝ ꯒ꯭ꯔꯣꯊ ꯂꯩꯔꯒ ꯁꯨꯝ ꯁꯥꯡꯗꯣꯛꯑꯒ ꯑꯗꯨꯝ ꯃꯇꯣꯟꯗ ꯑꯃꯅꯤꯈꯛ ꯄꯥꯜꯂ ꯇꯣꯛꯇꯣꯏꯕ꯫ ꯃꯇꯣꯟꯗ ꯑꯃꯅꯤꯈꯛ ꯄꯥꯜꯂ ꯇꯣꯛꯇꯣꯏꯕ꯫ ꯌꯥꯝ ꯄꯥꯜꯍꯟꯅꯤꯡ ꯇꯥꯔꯒꯗꯤ꯫ ꯌꯥꯝ ꯄꯥꯜꯍꯟꯅꯤꯡ ꯇꯥꯔꯒꯗꯤ ꯁꯤ ꯀꯛꯄ ꯃꯊꯧ ꯇꯥꯏ꯫ ꯁꯤ ꯁꯨꯃꯥꯏꯅ ꯑꯗꯨꯝ ꯀꯛꯄꯤꯕ꯫ ꯑꯗꯩ ꯁꯤꯗꯒꯤ ꯑꯗꯨꯝ ꯕꯠ ꯊꯣꯛꯑꯒ ꯑꯗꯨꯝ ꯄꯥꯜꯂꯛꯄ ꯅꯠꯇ꯭ꯔꯒ ꯚꯤꯖꯤꯇꯦꯇꯤꯚ ꯑꯣꯏꯅ ꯃꯁꯥ ꯊꯣꯔꯛꯄ ꯅꯠꯇ꯭ꯔꯒ ꯃꯍꯩ ꯄꯥꯟꯕ ꯃꯁꯥ ꯊꯣꯔꯛꯄ ꯑꯗꯨꯃꯥꯏꯅ ꯊꯣꯛꯇꯣꯏꯅꯤ꯫ ꯃꯊꯛꯇꯁꯨ ꯌꯥꯝ ꯂꯩꯔꯦ꯫ ꯕꯠ ꯑꯃ ꯊꯣꯛꯈ꯭ꯔꯦ ꯑꯥꯒꯤꯁꯦ꯫ ꯁꯤꯗꯒꯤ ꯇꯥꯍꯜꯂꯛꯇꯣꯏꯅꯤ, ꯃꯊꯛꯇꯒꯤ ꯑꯃꯨꯛ ꯌꯥꯟꯊꯠꯂꯛꯇꯣꯏꯅꯤ꯫ ꯑꯗꯨꯒ ꯑꯃꯅ ꯁꯨꯃꯥꯏꯅ ꯁꯤ ꯌꯦꯡꯕꯤꯌꯨ꯫ ꯁꯤꯒꯤ ꯌꯥꯝ ꯁꯥꯡꯗꯕ ꯃꯁꯥꯁꯤ, ꯁꯨꯝꯕꯁꯤ ꯀꯥꯟꯅꯔꯣꯏꯗꯧꯕꯅꯤ꯫ ꯁꯨꯝꯕꯁꯤ ꯍꯦꯟꯅ ꯅ꯭ꯌꯨꯇ꯭ꯔꯤꯌꯦꯟꯠ ꯆꯤꯡꯅꯕꯅꯦ꯫ ꯁꯨꯝꯕꯁꯦ ꯀꯛꯊꯠꯄꯤꯕ꯫ ꯁꯤ ꯀꯛꯏꯕ ꯄꯣꯠꯁꯦ ꯂꯦꯝꯅ ꯃꯥ ꯑꯃꯨꯛ ꯊꯥꯗꯣꯏꯅꯤ ꯁꯤ ꯑꯩꯁꯦ꯫ ꯑꯇꯣꯞꯄ ꯄꯥꯝꯕꯤ ꯑꯃ꯫ ꯅꯧꯅ ꯄꯨꯊꯣꯛꯇꯣꯏꯅꯦ꯫ ꯀꯠꯇꯤꯡꯗꯒꯤ ꯊꯥꯕ ꯍꯥꯏꯗꯣ ꯁꯨꯝꯕꯁꯤ ꯀꯛꯑꯒ ꯑꯗꯨꯝ ꯊꯥꯕ ꯌꯥꯔꯦ꯫ ꯑꯩ ꯊꯥꯕꯒꯤ ꯃꯇꯥꯡꯁꯨ ꯍꯥꯏꯐꯦꯠ ꯎꯠꯆꯔꯛꯀꯦ꯫ ꯑꯗꯨꯒ ꯅꯃꯥꯟꯅꯕꯗ ꯄꯤꯅꯤꯡꯉꯁꯨ ꯄꯤꯕ ꯌꯥꯔꯦ꯫ ꯑꯗꯨ ꯁꯨꯝꯕꯁꯤ ꯂꯣꯏ ꯀꯛꯊꯠꯄꯤꯕ꯫ ꯁꯨꯝꯕꯁꯦ ꯑꯝꯇ ꯀꯥꯟꯅꯔꯣꯏꯗꯧꯕꯅꯦ ꯁꯨꯝꯕ꯫ ꯃꯣꯏꯁꯤ ꯅ꯭ꯌꯨꯇ꯭ꯔꯤꯌꯦꯟꯠ ꯆꯤꯡꯅꯕꯅꯦꯁꯦ꯫ ꯁꯨꯝꯕꯁꯦ ꯑꯗꯨꯝ ꯑꯩꯈꯣꯏꯒꯤ ꯃꯦꯆꯣꯔ ꯑꯣꯏꯕꯗꯤ ꯄ꯭ꯔꯨꯟ ꯇꯧꯕꯁꯦ ꯈ꯭ꯋꯥꯏ ꯃꯇꯝ ꯆꯥꯕꯁꯦ ꯍꯥꯔꯚꯦꯁ ꯃꯇꯨꯡꯗꯁꯨ ꯇꯧꯕ ꯌꯥꯏ, ꯑꯗꯨꯒ ꯂꯦꯠ ꯋꯤꯟꯇꯔ, ꯑꯥꯔꯂꯤ ꯁ꯭ꯄ꯭ꯔꯤꯡ ꯑꯅꯤꯒꯤ ꯃꯇꯝ, ꯐꯦꯕ꯭ꯔꯨꯋꯥꯔꯤ ꯂꯣꯏꯔꯛꯄ, ꯑꯦꯄ꯭ꯔꯤꯜ ꯍꯧꯔꯛꯄ ꯁ꯭ꯋꯥꯏꯗꯁꯨ ꯄ꯭ꯔꯨꯟ ꯇꯧꯕ ꯌꯥꯏ꯫ ꯃꯔꯛꯇ ꯑꯗꯨꯝ ꯑꯣꯛꯇꯣꯕꯔ, ꯅꯕꯦꯝꯕꯔ ꯑꯗꯨꯝ ꯄ꯭ꯔꯨꯟ ꯇꯧꯕꯗꯤ ꯌꯥꯏꯀꯣ꯫ ꯑꯩꯈꯣꯏ ꯗꯤꯖꯤꯁ ꯄꯥꯜꯂꯛꯄ, ꯋꯤꯛ ꯑꯣꯏꯕ ꯑꯗꯨꯝꯕ ꯃꯁꯥꯗꯤ ꯑꯗꯨꯝ ꯂꯧꯊꯣꯛꯄꯤꯒꯗꯕꯅꯤ꯫ ꯁ꯭ꯋꯥꯏꯗ ꯆꯟꯅꯩꯅꯔ ꯂꯩꯔꯤꯁꯦ꯫ ꯀꯛꯐꯝ ꯈꯪꯗ꯭ꯔꯦ꯫ ꯌꯥꯝ ꯀꯨꯡꯅ ꯍꯧꯖꯤꯟꯈ꯭ꯔꯦ ꯁꯤ꯫ ꯌꯥꯝ ꯀꯨꯡꯅ ꯍꯧꯖꯤꯟꯈ꯭ꯔꯦ꯫ ꯌꯦꯡꯕꯤꯗꯕꯩꯅꯤ꯫ ꯚꯤꯗꯤꯑꯣ ꯁꯦꯝꯅꯕ ꯈꯥꯛꯄꯗ ꯀꯨꯡꯃꯟꯈ꯭ꯔꯦ꯫ ꯑꯗꯨꯝ ꯁ꯭ꯋꯥꯏꯗꯁꯨ꯫ ꯁꯤ ꯑꯔꯤꯕꯁꯤꯗꯤ ꯄꯥꯜꯂꯛꯑꯔꯣꯏꯗꯕꯅꯤꯅ ꯀꯩꯁꯨ ꯀꯥꯟꯅꯗꯦ꯫ ꯑꯔꯤꯕꯁꯦ꯫ ꯍꯥꯏꯗꯤ ꯁꯤ ꯑꯔꯤꯕꯁꯦ ꯀꯛꯊꯠꯂꯒ ꯅ꯭ꯌꯨ ꯒ꯭ꯔꯣꯊ ꯂꯥꯛꯍꯜꯂꯒ ꯅ꯭ꯌꯨ ꯒ꯭ꯔꯣꯊꯇꯨꯗꯒꯤ ꯄꯥꯜꯂꯛꯇꯣꯏꯅꯦ꯫ ꯄꯥꯜꯂꯛꯇꯣꯏꯅꯦꯕ꯫ ꯗꯤꯖꯤꯖ ꯌꯥꯎꯔꯒꯅ ꯀꯛꯊꯠꯈ꯭ꯔ, ꯗꯤꯖꯤꯖ ꯌꯥꯎꯔꯁꯨ ꯀꯛꯊꯠꯈ꯭ꯔꯕ꯫ ꯗꯤꯖꯤꯖ ꯌꯥꯎꯔꯁꯨ ꯑꯗꯨꯝ ꯀꯛꯊꯠꯈ꯭ꯔꯕ꯫ ꯑꯗꯣ ꯗꯤꯖꯤꯖ ꯌꯥꯎꯕ ꯄꯣꯠ ꯑꯣꯏꯔꯗꯤ ꯌꯥꯝ ꯂꯥꯞꯅ ꯂꯪꯊꯣꯛꯄꯤꯌꯣ꯫ ꯅꯠꯇ ꯇꯥꯔꯗꯤ ꯑꯗꯨꯝ ꯀꯩꯅꯣ, ꯃꯍꯤꯛꯇꯨ ꯌꯥꯝ ꯑꯅꯛꯄ ꯗꯤꯁꯇꯦꯟꯁꯇꯗꯤ ꯑꯃꯨꯛ ꯅꯨꯡꯁꯤꯠꯇ ꯂꯥꯛꯄ ꯉꯝꯕꯅꯤ꯫ ꯑꯗꯣ ꯃꯅꯤꯄꯨꯔꯗꯗꯤ ꯐꯥꯔꯝ ꯑꯆꯧ ꯑꯆꯧꯕꯗꯗꯤ ꯅꯥꯔꯝꯕ ꯌꯥꯏ꯫ ꯑꯗꯣ ꯑꯩꯈꯣꯏ ꯌꯨꯝꯗ ꯀꯃꯟ ꯑꯣꯏꯅ ꯁꯨꯝ ꯑꯃꯅꯤ ꯊꯥꯕꯗꯗꯤ ꯅꯥꯗꯤ ꯅꯥꯒꯟꯗꯕꯅꯤ ꯃꯣꯏꯁꯦ꯫ ꯗ꯭ꯔꯥꯒꯣꯟ ꯐ꯭ꯔꯨꯠ ꯊꯥꯕꯁꯤ ꯌꯥꯝ ꯂꯥꯏꯕꯅꯤ, ꯑꯇꯣꯞꯄꯒ ꯃꯥꯟꯁꯨ ꯃꯥꯟꯗꯕꯅꯤ꯫ ꯑꯗꯨꯕꯨ ꯃꯥꯁꯤ ꯄ꯭ꯔꯨꯟ ꯇꯧꯕꯗꯤ ꯑꯗꯨꯛꯀꯤ ꯃꯇꯤꯛ ꯗꯔꯀꯥꯔ ꯑꯣꯏ, ꯄ꯭ꯔꯨꯟꯁꯦ ꯑꯗꯨꯛꯀꯤ ꯃꯇꯤꯛ ꯗꯔꯀꯥꯔ ꯑꯣꯏ꯫ ꯄ꯭ꯔꯨꯟ ꯇꯧꯗꯕ ꯗ꯭ꯔꯥꯒꯣꯟ ꯐ꯭ꯔꯨꯠ ꯁꯨꯛꯄꯥꯟ ꯄꯥꯟꯕ ꯉꯝꯃꯣꯏ꯫ ꯁꯤꯒꯤ ꯀꯛꯏꯕ ꯃꯁꯥꯁꯤꯡꯁꯦ ꯂꯦꯝꯅ ꯐꯥꯎ ꯂꯪꯊꯣꯛꯑꯣꯏꯗꯣꯏꯅꯤ, ꯁꯤ ꯂꯣꯏ ꯊꯥꯗꯣꯏꯅꯤꯁꯦ꯫ ꯁꯤꯗꯒꯤ ꯃꯔꯥ ꯆꯠꯄꯁꯨ ꯌꯥꯎꯔꯤ꯫ ꯁꯤꯗ ꯃꯈꯣꯡꯗꯒꯤ ꯆꯣꯝꯃꯛꯄꯁꯨ ꯌꯥꯔꯤꯈꯩ ꯂꯧꯊꯣꯛꯄꯤꯌꯣ꯫ ꯃꯈꯣꯡ ꯃꯈꯥꯏꯗꯤ ꯀꯥꯟꯅꯗꯦꯕ꯫ ꯃꯈꯥꯏꯗꯤ ꯀꯥꯟꯅꯗꯦ꯫ ꯃꯔꯨ ꯑꯣꯏꯅ ꯆꯨꯝꯃꯦ꯫ ꯁꯤ ꯀꯥꯟꯅꯔꯣꯏꯗꯧꯕ ꯃꯆꯥ꯫ ꯁꯨꯃꯥꯏꯅ ꯑꯗꯨꯝ ꯂꯧꯊꯣꯛꯄꯤꯔꯒ ꯂꯣꯏꯔꯦ꯫ ꯑꯗꯨꯝ ꯗ꯭ꯔꯥꯒꯣꯟ ꯐ꯭ꯔꯨꯠꯁꯤ ꯑꯗꯨꯝ ꯃꯁꯥꯕꯨ ꯐꯖꯅ ꯀꯛꯄꯤꯔꯕ, ꯃꯦꯟꯇꯦꯟ ꯐꯖꯅ ꯇꯧꯕꯤꯔꯦ, ꯑꯗꯨꯝ ꯃꯍꯩ ꯐꯖꯅ ꯄꯥꯟ ꯉꯝꯕꯅꯦ꯫ ꯃꯣꯏꯁꯦ ꯑꯦꯄ꯭ꯔꯤꯜꯗꯩ ꯄꯥꯜꯂꯛꯄꯗꯨꯅ ꯁꯦꯞꯇꯦꯝꯕꯔ ꯐꯥꯎ ꯄꯥꯟꯗꯣꯏꯅꯦꯕ꯫ ꯔꯥꯎꯟ ꯀꯌꯥ ꯀꯌꯥꯅꯣ, ꯃꯣꯏꯁꯦ ꯃꯨꯟꯕꯁꯨ ꯌꯥꯝ ꯊꯨꯕꯅꯦ꯫ 25 ꯇꯨ 35, ꯊꯥ ꯑꯃꯒꯤ ꯃꯅꯨꯡꯗ ꯑꯗꯨꯝ ꯃꯨꯟꯕꯅꯦ ꯃꯣꯏꯁꯦ꯫ ꯑꯩꯈꯣꯏꯒꯤ ꯕꯖꯥꯔꯗ ꯌꯣꯟꯕꯗꯤ ꯌꯥꯝ ꯍꯥꯎꯇ꯭ꯔꯤꯗꯣ, ꯃꯣꯏꯗꯤ ꯃꯨꯟꯗꯕꯤꯗ ꯄꯨꯔꯛꯑꯒ ꯇ꯭ꯔꯥꯟꯁꯄꯣꯔꯠ ꯃꯇꯝꯗ ꯃꯨꯜꯂꯛꯄꯅꯦꯕ꯫ ꯑꯗꯨ ꯃꯍꯥꯎ ꯂꯩꯇꯕꯅꯦ꯫ ꯑꯩꯈꯣꯏ ꯌꯨꯝꯗ ꯊꯥꯖꯕꯗꯤ ꯃꯍꯥꯎ ꯐꯖꯅ ꯂꯩꯕꯅꯦꯕ꯫ ꯑꯩꯈꯣꯏꯗꯤ ꯆꯞ ꯆꯥꯅ ꯃꯄꯨꯡ ꯐꯥꯔ ꯍꯦꯛꯑꯒ ꯆꯥꯕꯒꯤ꯫ ꯁꯤꯒꯨꯝꯕ ꯃꯁꯥꯁꯤꯡꯁꯦ ꯃꯊꯪ ꯃꯄꯥꯟ ꯁꯥꯔꯀꯥꯟꯗ ꯂꯣꯏ ꯑꯃꯨꯛ ꯎꯠꯆꯔꯛꯀꯦ꯫ ꯁꯤ ꯑꯩꯅ ꯀꯛꯄꯤꯕꯗꯒꯤ ꯃꯥꯁꯦ ꯃꯦꯆꯣꯔ ꯑꯣꯏꯔꯒ ꯃꯍꯩ ꯄꯨꯊꯣꯛꯄ ꯉꯝꯃꯗꯧꯅꯤ꯫ ꯑꯗꯩ ꯀꯥꯎꯕꯤꯔꯣꯏꯁꯦ, ꯄ꯭ꯔꯨꯟ ꯇꯧꯕꯗ ꯀꯥꯎꯕꯤꯔꯣꯏꯗꯣꯏꯁꯤ, ꯑꯗꯨꯝ ꯍꯦꯛ ꯂꯣꯏꯈꯤꯕꯒ ꯑꯗꯨꯝ ꯄ꯭ꯔꯨꯟ ꯇꯧꯕ ꯌꯥꯔꯦ꯫ ꯆꯍꯤ 1-2 ꯈꯛꯇ ꯉꯥꯏꯔꯤꯕꯗꯤ ꯂꯣꯏꯈ꯭ꯔ ꯃꯇꯝꯗ ꯑꯃꯨꯔꯛꯈꯛ ꯇꯧꯕ ꯌꯥꯏ꯫ ꯑꯗꯨꯕꯨ ꯃꯦꯆꯣꯔ ꯑꯣꯏꯕꯗꯤ ꯑꯍꯨꯝꯂꯛ ꯇꯧꯕ ꯌꯥꯏ, ꯑꯅꯤꯔꯛ ꯇꯧꯕ ꯌꯥꯏ꯫ ꯍꯥꯔꯚꯦꯁ ꯃꯇꯝꯗ, ꯑꯗꯩꯗꯤ ꯃꯄꯥꯟ ꯁꯥꯗꯧꯕ ꯃꯇꯝ ꯌꯧꯐꯥꯠꯇ꯭ꯔꯤꯀꯥꯟꯗ ꯑꯗꯨꯃꯥꯏꯅ ꯇꯧꯕ ꯌꯥꯏ꯫ ꯍꯥꯏꯗꯤ ꯂꯦꯠ ꯋꯤꯟꯇꯔ, ꯑꯥꯔꯂꯤ ꯁ꯭ꯄ꯭ꯔꯤꯡ, ꯑꯗꯨꯃꯥꯏꯅ꯫ ꯑꯗꯨ ꯁꯤꯒꯤ ꯃꯇꯣꯟ ꯀꯛꯄꯁꯤ ꯁꯤꯃꯗꯤ ꯀꯥꯎꯕꯤꯒꯅꯨ꯫ ꯁꯤ ꯇꯧꯗ꯭ꯔꯒꯗꯤ ꯁꯨꯝ ꯆꯠꯍꯜꯂꯒꯗꯤ ꯑꯗꯨꯝ ꯀꯟꯇꯤꯅ꯭ꯌꯨꯁ ꯃꯣꯏꯅ ꯆꯠꯄ ꯉꯝꯃꯤꯉꯩ ꯆꯠꯂꯒ ꯑꯗꯨꯝ ꯂꯣꯏꯔꯛꯄꯗ ꯑꯃ ꯅꯠꯇ꯭ꯔ ꯑꯅꯤ ꯄꯥꯜꯂ ꯇꯣꯛꯇꯣꯏꯅꯤ꯫ ꯑꯗꯣ ꯑꯩꯈꯣꯏ ꯗ꯭ꯔꯥꯒꯣꯟ ꯐ꯭ꯔꯨꯠꯁꯦ ꯊꯥꯕ ꯃꯇꯝꯗ ꯃꯈꯣꯡ ꯌꯥꯝ ꯆꯣꯠꯁꯤꯜꯂ ꯂꯩꯕ ꯃꯐꯝꯗꯁꯨ ꯃꯄꯥꯟ ꯐꯖꯅ ꯁꯥꯔꯁꯨ ꯄꯥꯟꯕ ꯁꯨꯡꯉꯝ ꯉꯝꯃꯣꯏꯕ꯫ ꯃꯈꯣꯡꯗꯣ ꯆꯣꯠꯁꯤꯜꯂ ꯂꯩꯔꯒ ꯃꯣꯏꯁꯤ ꯑꯗꯨꯝ ꯂꯩꯕꯥꯛ ꯂꯩꯍꯥꯎꯁꯤ ꯏꯁꯤꯡ ꯂꯩꯇꯕ, ꯏꯁꯤꯡ ꯌꯥꯝꯅ ꯆꯨꯞꯁꯤꯜ ꯂꯩꯇꯕ, ꯃꯅꯤꯟꯗꯤ ꯂꯩꯕ ꯃꯐꯝꯗ ꯐꯖꯅ ꯍꯧ ꯉꯝꯕꯅꯦ꯫ ꯑꯗꯣ ꯑꯇꯣꯞꯄꯒꯤ ꯇꯥꯏꯞꯇ ꯏꯁꯤꯡ ꯌꯥꯝ ꯗꯔꯀꯥꯔ ꯑꯣꯏꯕꯁꯨ ꯑꯣꯏꯗꯕꯅꯤ꯫ ꯃꯁꯥꯗꯒꯤ ꯑꯗꯨꯝ ꯄꯨꯊꯣꯛꯆꯔꯒ ꯃꯦꯟꯇꯦꯟ ꯇꯧꯔꯒ ꯑꯗꯨꯝ ꯉꯝꯕꯅꯦꯕ꯫ ꯍꯥꯏꯗꯤ ꯊꯥ 1-2 ꯏꯁꯤꯡ ꯁꯨꯡꯆꯥꯏ ꯆꯥꯏꯕꯤꯗ꯭ꯔꯒꯁꯨ ꯑꯗꯨꯝ ꯍꯧꯕ ꯉꯝꯕꯅꯦ꯫ ꯃꯣꯏꯗꯤ ꯌꯥꯝ ꯀꯟꯕꯅꯦ, ꯑꯇꯣꯞꯄ ꯄꯥꯝꯕꯤꯒ ꯃꯥꯟꯅꯗꯕꯅꯤ꯫ ꯑꯗꯨ ꯉꯁꯥꯏ ꯀꯛꯈꯤꯕ ꯃꯁꯥꯁꯤꯡꯁꯤ ꯊꯥꯕꯒꯤ ꯃꯑꯣꯡ ꯑꯗꯣ ꯑꯩ ꯎꯠꯆꯔꯛꯀꯦ꯫ ꯉꯁꯥꯏꯒꯤ ꯀꯛꯈꯤꯕ ꯃꯁꯥꯁꯤꯡꯗꯨꯅꯤ ꯁꯤ ꯊꯥꯕꯤꯕꯁꯤ ꯀꯔꯝꯍꯥꯏꯅ ꯊꯥꯅꯤꯒꯦꯗ, ꯁꯨꯝꯕ ꯃꯇꯥꯡ ꯌꯥꯎꯕ ꯀꯥꯡꯕꯨꯁꯦ, ꯁꯤꯗꯤ ꯈꯨꯗꯛꯇ ꯊꯥꯕ ꯌꯥꯏ꯫ ꯑꯗꯨꯕꯨ ꯅꯠꯇꯕꯤꯗ ꯁꯤ ꯁꯥꯡꯃꯟꯕꯁꯦ, ꯁꯤ ꯑꯅꯤ ꯊꯣꯛꯄ ꯌꯥꯏꯑꯕ꯫ ꯁꯤ ꯑꯅꯤ ꯁꯨꯃꯥꯏꯅ ꯑꯅꯤ ꯊꯣꯛꯄ ꯃꯇꯝꯗ ꯁꯨꯃꯥꯏꯅ ꯀꯛꯊꯠꯄꯤꯔꯣ꯫ ꯁꯤꯒꯤ ꯆꯣꯠꯂꯤꯕꯁꯦ, ꯁꯤꯗꯤ ꯈꯨꯗꯛꯇ ꯊꯥꯖꯤꯟꯕ ꯃꯇꯝꯗ ꯄꯨꯝ ꯄꯠꯀꯅꯤꯕ꯫ ꯌꯥꯔꯤꯉꯩ 4 ꯇꯨ 6 ꯗꯦꯖꯀꯤ ꯆꯥꯡ ꯊꯝꯕꯤꯕ꯫ ꯅꯨꯡꯁꯥꯗ ꯐꯧꯕꯗꯤ ꯌꯥꯗꯦꯀꯣ, ꯍꯥꯏꯗꯤ ꯎꯔꯨꯝꯗ ꯊꯝꯃꯒ ꯅꯨꯡꯁꯤꯠꯅ ꯍꯤꯜ ꯇꯧꯍꯟꯒꯗꯕꯅꯤ꯫ ꯅꯨꯡꯁꯥ ꯗꯥꯏꯔꯦꯛꯇ ꯀꯩꯅꯣ ꯇꯧꯔꯒ ꯐꯧꯔꯒ ꯀꯪꯍꯜꯂꯒ ꯊꯥꯕꯗꯤ ꯌꯥꯗꯦ, ꯍꯧꯕ ꯉꯝꯃꯣꯏ꯫ ꯁꯤ ꯊꯥꯕ ꯌꯥꯗ꯭ꯔꯦ꯫ ꯑꯗꯣ ꯅꯍꯥꯟꯗꯩ ꯑꯩꯅ ꯃꯃꯥꯡꯗ ꯚꯤꯗꯤꯑꯣꯁꯦ ꯎꯠꯅꯕ ꯁꯦꯝꯖꯔꯛꯄꯅꯤ꯫ ꯇꯣ ꯁꯤ ꯀꯪꯁꯤꯜꯂꯤꯁꯦ, ꯁꯤ ꯀꯪꯁꯤꯜꯂꯤ, ꯁꯤ ꯊꯥꯕ ꯌꯥꯔꯗꯧꯅꯤ꯫ ꯁꯨꯃꯥꯏꯅ ꯁꯤ ꯃꯈꯣꯡꯗ ꯀꯛꯈꯤꯕ꯫ ꯑꯗꯣ ꯑꯩꯈꯣꯏꯅ ꯀꯛꯄ ꯃꯇꯝꯗ ꯃꯅꯤꯡ ꯃꯃꯥꯡ ꯈꯪꯅꯕ ꯁꯤꯕꯨꯗꯤ ꯁꯤ ꯃꯇꯣꯟ ꯂꯩꯖꯕꯒꯤ ꯈꯪꯉꯅꯤꯀꯣ, ꯅꯠꯇ ꯇꯥꯔꯒꯗꯤ ꯁꯨꯃꯥꯏꯅ ꯃꯔꯛꯇ ꯑꯅꯤ ꯊꯣꯛꯅ ꯀꯛꯄꯁꯤ ꯉꯥꯎꯕꯅꯦꯕ꯫ ꯑꯗꯨꯅ ꯑꯩꯅ ꯁꯨꯃꯥꯏꯅ ꯄꯦꯟꯒꯨꯝꯕ ꯑꯃꯅ, ꯃꯥꯔꯀꯔꯒꯨꯝꯕ ꯑꯃꯅ ꯑꯦꯔꯣ ꯊꯝꯃꯝꯃꯤꯁꯦ ꯁꯤꯅ ꯃꯊꯛꯅꯤ ꯈꯪꯅꯕ꯫ ꯍꯧꯖꯤꯛꯀꯤ ꯀꯪꯁꯤꯟꯕ ꯖꯒꯥꯁꯤꯗꯅꯦꯕ ꯊꯥꯗꯣꯏꯁꯦ꯫ ꯁꯤ ꯀꯪꯁꯤꯟꯕ꯫ ꯂꯩꯕꯥꯛꯇ ꯐꯨꯝꯃꯒ꯫ ꯁꯤꯒꯤ, ꯑꯗꯣ ꯁꯤꯒꯤ, ꯁꯤ ꯆꯣꯠꯂꯤ ꯆꯣꯠꯂꯤ ꯂꯩꯕꯁꯦ ꯁꯤꯗꯤ ꯊꯥꯕ ꯌꯥꯔꯣꯏꯕ꯫ ꯑꯗꯣ ꯑꯩꯈꯣꯏꯅ ꯊꯥꯕꯤꯕ ꯃꯇꯝꯗ ꯀꯌꯥꯝ ꯀꯩꯅꯣ ꯁꯨꯝꯕ ꯁ꯭ꯇꯦꯝ ꯌꯥꯎꯕ ꯀꯥꯡꯕꯨ, ꯁꯨꯃꯥꯏꯅ ꯁ꯭ꯇꯦꯝ ꯌꯥꯎ ꯌꯥꯎꯔ ꯂꯥꯛꯄ ꯀꯥꯡꯕꯨꯁꯤꯗꯤ, ꯃꯈꯣꯛ ꯌꯥꯎꯕꯁꯤꯡꯁꯤꯗꯤ ꯑꯗꯨꯝ ꯊꯥꯕꯤꯕ ꯌꯥꯔꯦ꯫ ꯁꯨꯃꯥꯏꯅ ꯆꯦꯔꯪꯗ ꯊꯥꯕꯤꯕ ꯃꯇꯝꯗ ꯍꯥꯞꯄꯤꯕꯁꯦ ꯌꯥꯝ ꯑꯩꯈꯣꯏꯅ ꯁ꯭ꯋꯥꯏꯐꯥꯎ ꯊꯤꯟꯖꯤꯟꯅꯤ ꯂꯩꯇꯦ꯫ ꯁꯤꯒꯤ ꯆꯥꯡꯗ ꯃꯁꯥ ꯃꯇꯣꯝꯇ ꯂꯦꯞꯆꯕ ꯉꯝꯕꯒꯤ ꯆꯥꯡ ꯑꯗꯨꯝ ꯊꯝꯃꯒ ꯊꯥꯕꯤꯕ ꯑꯗꯨꯝ ꯌꯥꯔꯦ꯫ ꯁꯤ ꯑꯩꯈꯣꯏ ꯑꯅꯧꯕ ꯊꯥꯕ ꯀꯥꯡꯕꯨꯁꯤꯡꯗꯤ ꯀꯩꯅꯣ ꯇꯧꯕꯤꯒꯅꯨꯀꯣ, ꯅꯨꯡꯁꯥꯗ ꯐꯧꯔ ꯊꯝꯕꯤꯒꯅꯨ, ꯎꯔꯨꯝꯗ ꯊꯝꯕꯤꯌꯣ꯫ ꯑꯗꯨꯝ ꯁꯤ ꯂꯣꯏꯕꯒ ꯑꯗꯨꯝ ꯏꯁꯤꯡ ꯆꯥꯏꯁꯤꯜꯂꯒ ꯊꯥꯕꯤꯕ ꯌꯥꯔꯦ꯫ ꯊꯥꯕ ꯃꯇꯝ, ꯀꯛꯑꯒ ꯊꯥꯕ ꯃꯇꯝꯗ ꯈꯪꯒꯗꯕꯁꯦ ꯑꯗꯨꯝ ꯁꯨꯝꯕ ꯁ꯭ꯇꯦꯝ ꯌꯥꯎꯕꯁꯦ ꯑꯗꯨꯝ ꯊꯥꯕ ꯌꯥꯔꯦ꯫ ꯑꯗꯨꯒ ꯁꯨꯃꯥꯏꯅ ꯃꯔꯛꯇ ꯀꯛꯊꯠꯄ, ꯁꯨꯝꯕ ꯆꯣꯠꯂꯒ ꯂꯩꯕꯁꯤꯗꯤ ꯊꯥꯕ ꯌꯥꯗ꯭ꯔꯤ꯫ ꯁꯤ ꯀꯪꯍꯟꯗꯣꯏꯅꯤ꯫ ꯅꯨꯃꯤꯠ 4ꯅꯤꯗ ꯑꯗꯨꯝ ꯊꯥꯕꯗꯤ ꯌꯥꯕꯅꯦ, ꯑꯗꯨ ꯈꯔ ꯍꯦꯟꯅ ꯀꯪꯍꯟꯒꯦ ꯍꯥꯏꯔꯁꯨ ꯍꯞꯇꯥ ꯑꯃ ꯑꯗꯨꯃꯥꯏꯅ, ꯅꯨꯃꯤꯠ 6ꯅꯤ ꯑꯗꯨꯃꯥꯏꯅ ꯎꯔꯨꯝꯗ ꯊꯝꯃꯒ ꯀꯪꯍꯜꯂꯒ ꯊꯥꯕꯤꯌꯣ꯫ ꯊꯥꯕ ꯌꯥꯝ ꯂꯥꯏꯕꯅꯦ꯫ ꯑꯗꯨꯝ ꯗ꯭ꯔꯥꯒꯣꯟ ꯐ꯭ꯔꯨꯠꯁꯦ ꯁꯨꯃꯥꯏꯅ ꯆꯥꯔ ꯁꯦꯝꯃꯒ ꯑꯗꯨꯝ ꯊꯥꯕꯗ ꯑꯗꯨꯝ ꯀꯩꯅꯣ ꯌꯥꯝ ꯊꯨꯅ ꯍꯧꯕꯅꯦ꯫ ꯁꯨꯝꯕ ꯃꯔꯥ ꯌꯥꯎꯕꯁꯤꯗꯤ? ꯁꯤ ꯃꯔꯥ ꯃꯔꯛꯇ ꯊꯣꯛꯆꯔꯛꯄꯅꯤꯅ ꯀꯩꯝ ꯀꯥꯟꯅꯕ ꯂꯩꯇꯦ꯫ ꯁ꯭ꯋꯥꯏꯗ ꯊꯣꯛꯑꯝꯕꯗꯤ ꯀꯥꯟꯅꯗꯧꯕ, ꯁꯤꯗꯤ ꯁꯣꯝꯗ ꯊꯥꯔꯒ ꯃꯊꯛꯇ ꯊꯥꯕꯗꯤ ꯌꯥꯔꯣꯏꯗꯕ? ꯁꯤ ꯖꯒꯥꯁꯦ ꯀꯛꯊꯠꯂ ꯊꯥꯕꯗ ꯌꯥꯗꯤ ꯌꯥꯅꯤ꯫ ꯑꯗꯣ ꯁꯤꯁꯨ ꯀꯪꯕ ꯉꯥꯏꯒꯗꯧꯕ꯫ ꯅꯠꯇ꯭ꯔ ꯆꯣꯠꯂꯗꯤ ꯁꯤꯒꯤ ꯃꯥꯒꯤ ꯆꯣꯠꯐꯝ ꯑꯦꯔꯤꯌꯥꯁꯤ ꯄꯠꯁꯤꯜꯂꯛꯄꯅꯦꯕ꯫ ꯑꯗꯣ ꯄꯠꯁꯤꯜꯂꯛꯑꯒꯗꯤ ꯑꯩꯈꯣꯏ ꯊꯥꯔꯤꯕꯗꯣ ꯍꯧꯕ ꯉꯝꯃꯣꯏꯗꯣꯏꯅꯦꯕ꯫ ꯑꯗꯣ ꯁꯤ ꯏꯆꯝ ꯆꯝꯅ ꯁꯨꯃꯥꯏꯅ ꯇꯧꯔꯒ ꯊꯥꯕꯗ ꯌꯥꯝ ꯍꯧꯕ ꯉꯝꯕꯅꯤ꯫ ꯁꯤ ꯑꯦꯂꯣꯕꯦꯔꯥꯅ, ꯑꯦꯂꯣꯕꯦꯔꯥꯒꯤ ꯐꯪꯁꯟꯁꯤ ꯔꯨꯠ ꯍꯣꯔꯃꯣꯟꯁꯨ ꯑꯣꯏꯔꯦ, ꯑꯗꯨꯒ ꯐꯪꯒꯤꯁꯥꯏꯠꯁꯨ ꯑꯣꯏꯔꯦ꯫ ꯐꯪꯒꯁ ꯀꯥꯍꯟꯗꯕꯗ ꯑꯗꯨꯝ ꯑꯦꯂꯣꯕꯦꯔꯥꯁꯤꯅ ꯇꯩꯕꯤꯗꯣꯏꯅꯤ꯫ ꯁꯤ ꯁꯨꯝꯕꯁꯤꯗ ꯑꯃ ꯊꯥꯒꯦ꯫ ꯊꯥꯔꯝꯗꯥꯏꯒꯤꯁꯤꯔꯣ ꯇꯩꯗꯣꯏꯁꯦ? ꯁꯤ ꯀꯪꯈ꯭ꯔꯕꯗꯨꯅꯦꯕ꯫ ꯁꯤ ꯁꯨꯃꯥꯏꯅ꯫ ꯃꯇꯥꯡ ꯌꯥꯎꯕꯗꯨꯗꯗꯤ ꯑꯗꯨꯝ ꯇꯩꯗ꯭ꯔꯁꯨ ꯌꯥꯕ? ꯑꯗꯨ ꯇꯩꯔꯁꯨ ꯌꯥꯏ, ꯑꯗꯨꯁꯨ ꯔꯨꯠ ꯍꯣꯔꯃꯣꯟꯁꯨ ꯑꯣꯏꯕꯅꯤꯅ꯫ ꯔꯨꯠ ꯊꯣꯛꯍꯟꯗꯣꯏꯅꯦꯕ꯫ ꯔꯨꯠ ꯊꯣꯛꯍꯟꯗꯣꯏꯅꯦꯕ꯫ ꯇꯩꯔꯤꯕꯁꯤ ꯔꯨꯠ ꯍꯣꯔꯃꯣꯟꯁꯨ ꯑꯣꯏꯔꯦ, ꯑꯗꯨꯒ ꯐꯪꯒꯤꯁꯥꯏꯠꯁꯨ ꯑꯣꯏꯔꯦ꯫ ꯑꯗꯨꯝ ꯈꯔꯗꯪ ꯌꯨꯡꯉꯒ ꯑꯗꯨꯝ ꯊꯥꯕꯤꯈꯤꯕ ꯑꯗꯨꯝ ꯌꯥꯔꯦ꯫ ꯌꯥꯝ ꯂꯥꯏꯕꯅꯤ꯫ ꯁꯤꯒꯤ ꯀꯩꯅꯣꯁꯦ, ꯑꯦꯂꯣꯕꯦꯔꯥꯁꯦ ꯌꯥꯎꯗ꯭ꯔꯁꯨ ꯑꯗꯨꯝ ꯍꯧꯕ ꯉꯝꯕꯅꯤ꯫ ꯁꯨꯝ ꯔꯨꯠ ꯍꯣꯔꯃꯣꯟ ꯍꯥꯞꯆꯤꯜꯂꯒ ꯀꯩꯅꯣ ꯇꯧꯕꯒꯤ ꯋꯥꯗꯅꯤ꯫ ꯇꯧꯍꯟꯕꯗꯣ ꯑꯗꯨꯒꯤ ꯋꯥꯗꯅꯤ꯫ ꯍꯥꯏꯗꯤ ꯌꯥꯎꯗ꯭ꯔꯒꯁꯨ ꯑꯗꯨꯝ ꯍꯧꯕ ꯉꯝꯕꯅꯤ꯫ ꯃꯣꯏ ꯊꯥꯕ ꯃꯇꯝꯗ ꯋꯦꯜ ꯗ꯭ꯔꯦꯟ ꯑꯣꯏꯕ ꯄꯣꯠꯇꯗꯤ ꯊꯥꯕꯤꯌꯨꯀꯣ꯫ ꯏꯁꯤꯡ ꯆꯥꯏꯔꯒ ꯆꯣꯠꯁꯤꯜꯂ ꯂꯩꯔꯗꯤ꯫ ꯃꯣꯏ ꯏꯁꯤꯡ ꯌꯥꯝ ꯆꯥꯏꯗ꯭ꯔꯁꯨ ꯌꯥꯔꯅꯤ꯫ ꯏꯁꯤꯡ ꯌꯥꯝ ꯆꯥꯏꯗ꯭ꯔꯁꯨ ꯌꯥꯏ꯫ ꯑꯗꯣ ꯏꯁꯤꯡ ꯊꯥꯕꯒ ꯏꯁꯤꯡ ꯈꯔꯗꯤ ꯆꯥꯏꯕꯤꯒꯗꯧꯅꯤ꯫ ꯆꯥꯡ ꯑꯃꯗ ꯈꯔ ꯑꯗꯨꯝ ꯆꯥꯏꯕꯤꯔꯒ ꯌꯥꯔꯦ꯫ ꯑꯗꯨꯝ ꯊꯝꯕꯗ ꯎꯔꯨꯝꯗ ꯊꯝꯕꯤꯌꯨ꯫ ꯅꯨꯡꯁꯥꯗꯗꯤ ꯊꯝꯒꯅꯨ꯫ ꯁꯨꯃꯥꯏꯅ ꯁꯦꯝꯃꯒ ꯃꯤꯉꯣꯟꯗ ꯄꯤꯒꯦꯁꯨ ꯌꯥꯔꯦ꯫ ꯌꯥꯝ ꯂꯥꯏꯕꯅꯦ ꯁꯤ꯫ ꯀꯛꯊꯠꯂꯒ ꯂꯪꯊꯣꯛꯑ ꯊꯝꯕꯁꯨ ꯍꯧꯗꯤ ꯍꯧꯕꯅꯦ ꯗ꯭ꯔꯥꯒꯣꯟ ꯐ꯭ꯔꯨꯠꯁꯦ꯫ ꯑꯗꯨꯑꯣꯏꯁꯨ ꯑꯩꯈꯣꯏꯅ ꯐꯖꯅ ꯁꯦꯝꯕꯤꯔꯗꯤ ꯍꯌꯦꯡ ꯊꯥꯅꯤꯡꯕ ꯃꯇꯝꯗ ꯐꯖꯅ ꯂꯧꯊꯣꯛꯑ ꯊꯥꯕꯤꯕ ꯌꯥꯔꯦ꯫ ꯂꯩꯕꯥꯛꯇ ꯂꯪꯊꯣꯛꯑ ꯊꯝꯕꯗ ꯍꯧꯕ ꯉꯝꯕꯅꯦ ꯗ꯭ꯔꯥꯒꯣꯟ ꯐ꯭ꯔꯨꯠ꯫ ꯑꯩꯈꯣꯏ ꯗ꯭ꯔꯥꯒꯣꯟ ꯐ꯭ꯔꯨꯠ ꯑꯃꯗ ꯃꯆꯨ ꯃꯆꯨꯒ ꯄꯥꯜꯍꯜꯂꯤꯗꯣ ꯑꯗꯨ ꯀꯗꯥꯏꯗ ꯒ꯭ꯔꯥꯐꯇꯤꯡ ꯇꯧꯒꯦ ꯍꯥꯏꯗ ꯁꯤꯒꯤ ꯕꯠ ꯃꯌꯥꯁꯤꯗ ꯚꯤ ꯁꯦꯞꯇ ꯀꯛꯊꯠꯂꯒ ꯑꯗꯨꯝ ꯑꯇꯣꯞꯄ ꯔꯦꯗ, ꯌꯦꯜꯂꯣ ꯑꯗꯨꯝꯕꯗꯣ ꯍꯥꯞꯆꯤꯜꯂꯒ ꯁꯤꯗ ꯄꯥꯝꯕꯤ ꯑꯃꯗ ꯃꯆꯨ ꯃꯆꯨꯒꯤ ꯄꯥꯜꯍꯟꯕ ꯋꯥꯅꯦꯕ꯫ ꯄꯥꯝꯕꯤ ꯑꯃꯗ ꯃꯆꯨ ꯃꯆꯨ ꯎꯍꯩ ꯄꯥꯜꯍꯟꯕꯗꯣ꯫ ꯑꯗꯨ ꯃꯊꯪ ꯇꯧꯔꯁꯦ꯫ ꯑꯗꯨ ꯃꯊꯪꯗ ꯇꯧꯖꯔꯛꯀꯦ꯫ ꯍꯥꯏꯗꯤ ꯌꯥꯝ ꯂꯥꯏꯕꯅꯦ ꯑꯗꯨ꯫ ꯒ꯭ꯔꯥꯐꯇꯤꯡꯕꯨ ꯍꯩꯔꯗꯤ ꯑꯗꯨꯝ ꯒ꯭ꯔꯥꯐꯇꯤꯡ ꯁꯛꯁꯦꯁ ꯑꯣꯏꯕꯅꯦ ꯌꯥꯝ ꯊꯨꯅ꯫ ꯒ꯭ꯔꯥꯐꯇꯤꯡꯅꯕꯨ ꯍꯦꯟꯅ ꯊꯨꯅ ꯍꯧꯕꯅꯦ꯫ ꯒ꯭ꯔꯥꯐꯇꯤꯡꯗꯤ 15 ꯗꯦꯖ ꯑꯗꯨꯃꯥꯏꯅ ꯁꯤ ꯊꯥꯔꯤꯁꯤ, 1 ꯃꯟꯠꯀꯤ ꯆꯥꯡꯗ ꯍꯧꯔꯛꯇꯣꯏꯅꯦ꯫ ꯑꯗꯨꯝ 15 ꯗꯦꯖꯀꯤ ꯆꯥꯡ ꯅꯨꯡꯁꯥ ꯅꯠꯇꯕꯤꯗ ꯎꯔꯨꯝꯗ ꯊꯝꯕꯤꯔꯒ, ꯑꯗꯨꯗꯩꯗꯤ ꯅꯨꯡꯁꯥ ꯀꯕ ꯀꯕ ꯑꯗꯨꯝ ꯐꯪꯍꯟꯕ ꯌꯥꯔꯦ꯫ 15 ꯗꯦꯖꯀꯤ ꯆꯥꯡꯗꯤ ꯎꯔꯨꯝꯗ ꯊꯝꯕꯤꯌꯨ꯫ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯚꯤꯗꯤꯑꯣ ꯑꯁꯤ꯫